ꯂꯤꯅ ꯍꯥꯏꯔꯛꯂꯤꯕ ꯋꯥꯗꯨ ꯇꯥꯕꯗ ꯇꯣꯟ ꯃꯁꯥꯗꯨ ꯄꯥꯈꯠꯄꯗ ꯂꯣꯏꯔꯦ꯫ ꯇꯣꯟ, ꯑꯩꯈꯣꯏꯁꯦ ꯇꯥꯏꯕꯪ ꯃꯤꯑꯣꯏꯕ ꯃꯌꯥꯝꯁꯦ ꯐꯠꯇ꯭ꯔꯕ ꯋꯨꯜꯐ ꯚꯦꯝꯄꯥꯌꯔ ꯃꯌꯥꯝꯁꯤꯗꯒꯤ ꯀꯜꯂꯨꯖꯣꯅ ꯊꯥꯗꯣꯔꯛꯄꯅꯤ꯫ ꯑꯦꯟꯖꯦꯜ ꯋꯤꯠꯆꯅꯤ, ꯃꯥꯅ ꯇꯥꯛꯂꯝꯕ ꯃꯌꯥꯝ ꯑꯃꯁꯨ ꯂꯩ꯫ ꯀꯩꯒꯨꯝꯕ ꯃꯥꯅ ꯋꯥꯔꯛꯄ ꯃꯇꯝꯗ ꯑꯩꯒꯤ ꯈꯨꯠꯌꯦꯠꯇ ꯃꯥꯒꯤ ꯃꯤꯡꯁꯦ ꯇꯦꯇꯨ ꯑꯣꯏꯅ ꯃꯇꯣꯝꯇ ꯍꯛꯂꯛꯀꯅꯤ ꯍꯥꯏꯔꯝꯃꯤ꯫ ꯌꯦꯡꯉꯣ꯫ ꯂꯤꯒꯤ ꯃꯈꯨꯠꯇꯨ ꯇꯣꯟꯗ ꯌꯦꯡꯍꯜꯂꯤ ꯑꯃꯨꯛꯁꯨ ꯃꯈꯥ ꯇꯥꯔꯛꯂꯤ꯫ ꯁ꯭ꯇꯦꯐꯦꯟ ꯍꯥꯠꯄ ꯑꯔꯥꯏꯕ ꯅꯠꯇꯦ꯫ ꯑꯁꯦꯡꯕꯗꯤ ꯖꯦꯀꯣꯕ ꯈꯛꯇꯅ ꯁ꯭ꯇꯦꯐꯦꯟꯕꯨ ꯍꯥꯠꯄ ꯉꯝꯒꯅꯤ, ꯑꯇꯩ ꯀꯅꯥꯝꯇꯅꯁꯨ ꯉꯝꯂꯣꯏ꯫ ꯑꯗꯨꯁꯨ ꯖꯦꯀꯣꯕꯅ ꯈ꯭ꯋꯥꯏꯗꯒꯤ ꯅꯨꯡꯁꯤꯖꯕ ꯅꯪꯒꯤ ꯕ꯭ꯂꯗ ꯊꯛꯂꯒ ꯃꯄꯥꯡꯒꯜ ꯀꯟꯗꯣꯏꯅꯤ꯫ ꯑꯗꯨꯕꯨ ꯖꯦꯀꯣꯕꯅ ꯅꯪꯉꯣꯟꯗ ꯐꯣꯡꯗꯣꯛꯄ ꯉꯝꯗꯕꯅ ꯎꯄꯥꯏ ꯂꯩꯇ꯭ꯔꯗꯨꯅ ꯑꯩꯒꯤ ꯅꯨꯡꯁꯤꯔꯕꯤ ꯑꯦꯟꯖꯦꯜꯒꯤ ꯊꯋꯥꯏꯗꯣ ꯖꯦꯀꯣꯕꯇ ꯁꯤꯟꯅꯈꯤꯕꯅꯤ꯫ ꯑꯦꯟꯖꯦꯜꯒꯤ ꯍꯛꯆꯥꯡꯗꯣ ꯖꯦꯀꯣꯕ ꯍꯣꯏꯗ ꯂꯩꯕꯅꯤ꯫ ꯀꯣꯟꯅ ꯖꯦꯀꯣꯕꯅ ꯋꯥꯐꯝꯁꯦ ꯅꯐꯝꯗ ꯇꯝꯂꯒ ꯕ꯭ꯂꯗ ꯊꯛꯂꯕ ꯃꯇꯨꯡꯗ ꯑꯦꯟꯖꯦꯜꯕꯨ ꯑꯃꯨꯛ ꯕ꯭ꯂꯗ ꯄꯤꯊꯛꯇꯨꯅ ꯍꯧꯗꯣꯔꯛꯎ ꯍꯥꯏꯔꯝꯕꯅꯤ꯫ ꯑꯗꯨꯕꯨ ꯄꯨꯝꯅꯃꯛꯁꯦ ꯑꯔꯦꯝꯕ ꯑꯣꯏꯔꯦ꯫ ꯖꯦꯀꯣꯕ ꯁ꯭ꯇꯦꯐꯦꯟꯕꯨ ꯍꯥꯠꯄ ꯆꯠꯈꯤꯕꯗꯣ ꯃꯥꯏꯊꯤꯔꯦ꯫ ꯑꯦꯟꯖꯦꯜꯁꯨ ꯔꯣꯖꯔꯁꯨ ꯁ꯭ꯇꯦꯐꯦꯟꯅ ꯐꯥꯈ꯭ꯔꯦ, ꯑꯗꯨꯒ ꯑꯦꯟꯖꯦꯜꯕꯨ ꯁ꯭ꯇꯦꯐꯦꯟꯅ ꯑꯋꯥꯐꯝꯗ ꯇꯥꯍꯟꯈ꯭ꯔꯦ꯫ ꯄ꯭ꯂꯤꯖ ꯇꯣꯟ, ꯄꯨꯝꯅꯃꯛꯁꯦ ꯅꯪꯅ ꯑꯃꯨꯛꯇ ꯀꯟꯕꯤꯌꯨ꯫ ꯗꯥꯂꯤ, ꯅꯈꯣꯡ ꯄꯥꯏꯗꯨꯅ ꯈꯨꯔꯨꯝꯖꯒꯦ꯫ ꯇꯣꯟ ꯃꯄꯤꯗꯨ ꯇꯞ ꯇꯞ ꯇꯥꯔꯛꯏ, ꯍꯦꯛ ꯂꯥꯎꯅ ꯀꯞꯂꯗꯨꯅ꯫ ꯑꯗꯨꯝꯅ ꯍꯥꯏꯒꯅꯣ ꯗꯥꯂꯤ꯫ ꯋꯥꯐꯝꯁꯦ ꯑꯩꯉꯣꯟꯗ ꯍꯥꯟꯅ ꯍꯥꯏꯕꯤꯗ꯭ꯔꯤꯕ ꯀꯔꯤꯒꯤꯅꯣ? ꯑꯩ ꯏꯁꯥ ꯐꯅ ꯁꯣꯟꯂꯕꯁꯨ ꯃꯍꯥꯛꯅ ꯗꯔꯀꯥꯔ ꯂꯩꯕ ꯏ ꯂꯣꯏꯅ ꯄꯤꯒꯅꯤꯌꯦ꯫ ꯑꯩ ꯖꯦꯀꯣꯕꯄꯨ ꯌꯥꯝ ꯅꯨꯡꯁꯤꯌꯦ꯫ ꯆꯠꯂꯣ, ꯃꯍꯥꯛ ꯀꯥꯏꯗ ꯂꯩꯕꯒꯦ? ꯑꯩꯕꯨ ꯃꯥꯒꯤ ꯃꯅꯥꯛꯇ ꯄꯨꯕꯤꯌꯣ꯫ ꯂꯤ ꯑꯗꯨꯛꯀꯤ ꯃꯇꯤꯛ ꯃꯊꯧ ꯑꯣꯏꯕ ꯄꯦꯟꯖꯩ꯫ ꯇꯣꯟꯒꯤ ꯃꯈꯨꯠꯇꯨ ꯄꯥꯏꯔꯒ ꯅꯨꯡꯁꯤꯅ ꯆꯨꯞꯄꯤ꯫ ꯑꯩ ꯌꯥꯝ ꯅꯨꯡꯉꯥꯏꯔꯤ꯫ ꯉꯁꯤꯗꯒꯤ ꯏꯆꯟꯅꯨꯄꯤ 2 ꯁꯨꯔꯦ꯫ ꯐꯔꯦ, ꯆꯠꯂꯁꯤ꯫ ꯂꯤ ꯁ꯭ꯇꯦꯐꯦꯟ ꯍꯣꯏꯒꯤ ꯃꯅꯥꯛꯇ ꯂꯥꯛꯏ꯫ ꯂꯝꯕꯤꯗꯨ ꯐꯅ ꯁꯥꯡꯅ ꯂꯥꯛꯄꯅ ꯅꯨꯃꯤꯠꯁꯨ ꯄꯨꯡꯇꯥ ꯇꯥꯔꯦ꯫ ꯁꯤꯗꯩꯗꯤ ꯈꯣꯡꯅ ꯆꯠꯂꯁꯤ ꯂꯥꯎ꯫ ꯋꯥꯔꯕꯁꯨ ꯗꯥꯂꯤ ꯁꯝꯕꯤꯒꯦ꯫ ꯍꯣꯏ ꯗꯥꯂꯤ꯫ ꯁꯥꯡꯗꯕ ꯆꯤꯡꯁꯥꯡꯗꯨ ꯁꯨꯝ ꯁꯨꯝ ꯂꯥꯛꯏ꯫ ꯇꯣꯟꯗꯤ ꯃꯝꯁꯤꯜꯂꯛꯄꯗꯨꯗ ꯀꯔꯤꯝꯇ ꯎꯗ꯭ꯔꯦ꯫ ꯇꯣꯟ, ꯅꯈꯨꯠꯇꯨ ꯄꯤꯔꯣ, ꯗꯥꯂꯤ ꯁꯝꯕꯤꯒꯦ꯫ ꯅꯕꯨꯡꯃꯛꯅꯤ ꯈꯜꯂꯣ꯫ ꯇꯣꯟ ꯀꯔꯤꯝꯇ ꯀꯣꯏꯗꯦ, ꯃꯕꯨꯡꯃꯛꯅꯤ ꯈꯜꯂꯒ ꯂꯤꯒ ꯃꯈꯨꯠ ꯁꯝꯅꯔꯒ ꯂꯥꯛꯏ꯫ ꯇꯣꯟ, ꯖꯦꯀꯣꯕ ꯃꯀꯣꯛꯇꯨ ꯄꯥꯏꯔꯒ ꯍꯧꯒꯠꯂꯛꯏ꯫ ꯒ꯭ꯌꯥꯟ ꯇꯥꯔꯛꯄꯗ ꯀꯥ ꯑꯍꯥꯡꯕ ꯑꯃꯗ ꯃꯊꯟꯇ ꯂꯩꯔꯝꯃꯤ꯫ ꯔꯣꯖꯔ꯫ ꯖꯦꯀꯣꯕ ꯃꯌꯥꯝꯕꯕꯨ ꯅꯤꯡꯁꯤꯡꯂꯛꯏ꯫ ꯀꯜꯂꯕ ꯌꯣꯠꯀꯤ ꯀꯥꯗꯨꯗꯒꯤ ꯅꯥꯟꯊꯣꯛꯄꯁꯨ ꯉꯝꯗ, ꯂꯥꯎ ꯈꯣꯡꯕꯁꯨ ꯌꯥꯗ, ꯎꯄꯥꯏ ꯂꯩꯇ꯭ꯔꯕ ꯃꯤꯁꯛ ꯑꯃꯒꯨꯝ ꯇꯨꯃꯤꯟꯅ ꯐꯝꯗꯨꯅ ꯂꯩ꯫ ꯃꯥꯒ ꯍꯦꯛ ꯀꯥ ꯊꯪꯅꯕꯗ ꯃꯌꯥꯝꯕ ꯔꯣꯖꯔ ꯇꯨꯝꯃꯤ꯫ ꯑꯇꯣꯞꯄ ꯚꯦꯝꯄꯥꯌꯔ ꯈꯔ ꯂꯥꯛꯄꯒꯤ ꯈꯣꯟꯖꯦꯜꯁꯨ ꯇꯥꯔꯛꯏ꯫ ꯅꯨꯄꯥ ꯑꯃꯅ, ꯀꯔꯝꯕ ꯍꯥꯟꯅ ꯍꯥꯠꯁꯤꯒꯦ? ꯑꯃꯅ ꯑꯃꯨꯛ ꯈꯨꯝꯂꯤ, ꯇꯨꯝꯂꯤꯕ ꯔꯣꯖꯔꯁꯦ ꯍꯥꯟꯅ ꯍꯥꯠꯁꯤ꯫ ꯉꯁꯤꯗꯤ ꯃꯈꯣꯏ ꯂꯣꯏꯅ ꯇꯨꯝꯈ꯭ꯔꯁꯅꯨ꯫ ꯖꯦꯀꯣꯕ ꯁꯥꯟꯅꯔꯤꯕ ꯋꯥꯔꯤꯗꯨ ꯇꯥꯔꯗꯨꯅ ꯀꯟꯅ ꯂꯥꯎꯔꯛꯏ꯫ ꯑꯩꯒꯤ ꯏꯌꯥꯝꯕꯗ ꯁꯣꯛꯄ ꯅꯣꯏ ꯑꯃꯇ ꯑꯩꯅ ꯂꯦꯝꯅ ꯊꯥꯔꯣꯏ꯫ ꯂꯥꯎ, ꯑꯩ ꯑꯣꯏꯅ ꯍꯥꯠꯂꯨ ꯂꯥꯎꯋꯣ꯫ ꯚꯦꯝꯄꯥꯌꯔ ꯑꯅꯤꯗꯨꯁꯨ ꯀꯔꯦꯝꯅꯔꯛꯏ꯫ ꯍꯥꯠꯀꯅꯤ ꯍꯥꯠꯀꯅꯤ, 1 by 1, ꯅꯪ ꯅꯦꯛꯁꯅꯦ, ꯂꯩꯔꯝꯃꯣ꯫ ꯋꯥꯍꯩꯗꯨ ꯍꯥꯏꯔꯝꯂꯒ ꯀꯔꯦꯝꯅꯅ ꯅꯣꯛꯇꯨꯅ ꯆꯠꯈ꯭ꯔꯦ꯫ ꯅꯨꯄꯥ ꯑꯅꯤꯗꯨ ꯔꯣꯖꯔꯒꯤ ꯀꯥ ꯇꯝꯅ ꯆꯪꯈ꯭ꯔꯦ꯫ ꯖꯦꯀꯣꯕ ꯂꯥꯎ ꯈꯣꯡꯕꯗꯒꯤ ꯍꯦꯟꯗꯣꯛꯇꯨꯅ ꯌꯣꯠꯀꯤ ꯀꯜꯂꯕ ꯊꯣꯡꯗꯨ ꯀꯥꯎꯈꯥꯏꯔꯤ꯫ ꯑꯗꯨꯕꯨ ꯎꯄꯥꯏꯗꯤ ꯂꯩꯇ꯫ ꯇꯨꯝꯗꯨꯅ ꯂꯩꯔꯤꯕ ꯔꯣꯖꯔꯒꯤ ꯃꯅꯥꯛꯇ ꯚꯦꯝꯄꯥꯌꯔ ꯑꯃꯅ ꯔꯣꯖꯔꯕꯨ ꯃꯉꯛ ꯁꯝꯄꯥꯏꯒꯦ ꯇꯧꯕꯒ ꯉꯁꯥꯏꯅ ꯒ꯭ꯌꯥꯟ ꯇꯥꯔꯕ ꯔꯣꯖꯔ ꯃꯃꯤꯠꯇꯨ ꯄꯥꯡꯊꯣꯛꯂꯒ ꯃꯥꯒꯤ ꯊꯥꯡꯗꯨꯅ ꯈꯣꯡꯂꯩ ꯊꯨꯅ ꯚꯦꯝꯄꯥꯌꯔꯗꯨꯒꯤ ꯊꯕꯥꯛꯇ ꯌꯨꯡꯉꯤ꯫ ꯚꯦꯝꯄꯥꯌꯔ ꯑꯃꯗꯨꯁꯨ ꯆꯦꯟꯁꯤꯜꯂꯛꯏ꯫ ꯔꯣꯖꯔꯅ ꯃꯉꯛ ꯁꯝꯗꯨ ꯄꯥꯏꯔꯒ ꯖꯦꯀꯣꯕꯅ ꯇꯥꯛꯈꯤꯕ ꯑꯗꯨꯒꯨꯝꯅ ꯂꯩꯊꯦꯛꯈꯤ꯫ ꯑꯅꯤꯃꯛ ꯃꯩ ꯊꯥꯗꯣꯛꯂꯝꯃꯤ꯫ ꯔꯣꯖꯔ ꯀꯥꯗꯨꯗꯒꯤ ꯇꯞꯅ ꯊꯣꯔꯛꯂꯒ ꯖꯦꯀꯣꯕꯀꯤ ꯀꯥꯗꯨꯒꯤ ꯁꯣꯗꯨ ꯃꯩ ꯊꯥꯗꯣꯛꯈꯤꯕ ꯚꯦꯝꯄꯥꯌꯔ ꯑꯅꯤꯗꯨꯗꯒꯤ ꯄꯨꯔꯛꯏ꯫ ꯑꯩꯅ ꯖꯦꯀꯣꯕ꯫ ꯊꯣꯡꯗꯨ ꯍꯥꯡꯉꯤ, ꯂꯥꯎ꯫ ꯖꯦꯀꯣꯕꯅ ꯔꯣꯖꯔ꯫ ꯃꯆꯤꯟ ꯃꯅꯥꯎꯗꯨ ꯀꯣꯟꯁꯤꯟꯅꯩ꯫ ꯇꯞꯅ ꯃꯐꯝ ꯑꯗꯨꯗꯒꯤ ꯁꯨꯝꯊꯣꯔꯛꯄꯗ ꯎꯔꯦ ꯔꯣꯀꯤ, ꯔꯥꯀꯦꯁ, ꯏꯔꯤꯛ, ꯃꯈꯣꯏ ꯑꯍꯨꯝꯒꯤ ꯊꯋꯥꯏ ꯌꯥꯎꯗ꯭ꯔꯕ ꯍꯛꯆꯥꯡꯗꯨ꯫ ꯔꯣꯖꯔꯗꯤ ꯇꯥꯏꯕꯪ ꯃꯤ ꯑꯣꯏꯔꯨꯕꯅ ꯈꯥꯡꯕ ꯉꯝꯗ꯭ꯔꯗꯨꯅ ꯃꯆꯤꯟꯗꯨ ꯃꯦꯜꯂꯒ ꯀꯞꯄꯤ꯫ ꯖꯦꯀꯣꯕꯅ ꯀꯣꯟꯁꯤꯟꯕꯤ꯫ ꯇꯞꯅ, ꯔꯣꯖꯔ, ꯆꯠꯂꯁꯤ ꯂꯥꯎ꯫ ꯂꯤꯅ, ꯋꯥꯔꯕ? ꯇꯣꯟ ꯁꯣꯔ ꯊꯕꯦꯠ ꯊꯕꯦꯠ ꯍꯣꯜꯂꯤ꯫ ꯉꯥꯏꯍꯥꯛ ꯄꯣꯊꯥꯁꯤ, ꯁ꯭ꯋꯥꯏꯗ ꯐꯝꯃꯨ ꯂꯥꯎ꯫ ꯇꯣꯟ ꯎ ꯄꯥꯝꯕꯤ ꯑꯃꯗ ꯉꯥꯊꯔꯒ ꯐꯝꯃꯤ꯫
ढाली यौदबा कया वाटलिगे तो आदासिंगसे हेक लांथोकपगा यौरे रोजर जेको मखुत समनरगा लेजबी थादुना चलई खरा जेलागा ली अतोप सा लापगी मनम फावरई तो मधु हायगा लीना तोनबु पमखलगा चावरबु उपामीदुगी मथक्ता कखलगा फमली सिदा तुमिना लयुको मखोल थोरकनो अई लाक्ट्रि फावबु लेरमो मधु हायगा ली वेम्पायर ओलगा सा लापदुगी माइकैदा चेनख्रे जेकोबना गायको रोजरना कइदोरगे तानरे फरे अखोइनी सुरबनिना सिरसे चंगजम ngomthoknarse जेको मसादु मुक्लगा वुल्फ ओलाई kana chilai ba vampire do Roger upada satlepdaga mi ama olai Roger na li Roger chiko noi ni kaishu tawde ka kaishu tawde makoi tai de Roger duk thaki li sor sang na holaga phorse chiko ton le hoy lao chiko mi on ba mu ngamdre makhada tharo tharo oli makhutuna lebak tu sudatli Roger nuwaitana chiko Lina kyam takhan gano aina tonda loina hairabani nang loina ngamnali Lina kyam takhan gano aina tonda loina haikrabani nang loina ngamnani law Roger Lee Jacob lakminare adubu yawramdai da Jacob to ton munakta sangsiya daduna lehawe mathakta lotuna lairiba tonbu Lina lautharure Lina bahat kano ton Jacob miyon ba ngamdre nanakta changu haibasu yadre Roger tongi munakta sangsilaga makhuta pai ton nang nataba atopo pai letre kigano aishu mine nangumba aigi marabak thirib inause amukta kallo ton makhut amuna Roger da sami nama mana Lida sami mapidusu tap tap tarakli Dali Roger ay hawzakti pumnamak khangni isada akibas paudre ay noina haiba thazaye Jacob kadaino Roger na tu asida lehobane phare noini leramo Li Roger punna Ton Jacob ki manakta among madu tapna tapna lai laibak phaba haigadra thaza masu mayek singlakli ore Jacob na asamda onthoklaga wolf onduna laibadu nungsibagidama kadayong kathokpa ngami haibadu tona saki ore masada pakhatpa akiba amata phawduna Jacob ki manakta sangsilaga tunglomdagi tapna kolaga kappi asakoi base ai bathaza bitrikla karigino aise nangine ifamda lotuna thambiri base karigino Jacob loin dikhangi haidokpadi ngamna mamang othoraklaga dongi mamaiduda makoktuna tapna tapna nairai don litliba mahaki fultu lauthorai nangi darkar oiba I aigondagi thao Jacob dongi makhwangda pairaga manakta chingsili Tuktharaga huya marido tumthoraktuna mangaksamdagi ithakpa hore khara thaklaga tona Jacob ki matu somnaba masadu donga tharaga lei Jacob tapna tapna laibang miolai tonbu mathanakta nusina chena konsinjai thanks so much honey Jacob tonu kapjai Jacob na tongi mapidu taithok piraga tongi furito makhadagi lakholai se lisalo ton furito lisale law Jacob patonga Roger hoigi manakta lai anidaso makhoi inibu ubada haraujai Jacob masadu sakhatpa horai wang masohanadagi khara hengalai mamit oishilaga mangakadu prepare thikpa horai Stephen Today is your last day. Lau. Liam di Roger punna. Okay, brother. Makoy mari. Stephen hoy manaktam na lai. Jacob na. Yaba. Ay blood si tao. Masaka laba lambali traba Jacob ki blood do amukli na thai.
ꯃꯈꯣꯏꯅ ꯌꯧꯔꯛꯄꯗ ꯚꯦꯝꯄꯥꯌꯔ ꯀꯨꯟꯃꯨꯛꯇꯤ ꯂꯦꯞꯂꯒ ꯂꯩꯔꯝꯃꯤ꯫ ꯖꯦꯀꯣꯕꯅ "Roger, are you ready?" "Yup." "Brother Lee, what about you?" "I'm not ready. I mean, ichannupise sangauge." Jacob makuttu mayana chiklaga I ororo tahali. Aduga tonbu iduna round koshili. "Honey, mafamsidagi lenganuko. Any wolf vampire amadana changlakpa ngamloi. Gyan tai ko." Jacob na mo "Yama, ahorashira." Lee knock me. "Okay, brother." Jacob amadi Lee wolf vampire olaga paisankre. Roger tono knock me yenglaga WW yengo live niko. Fight ningthina hairaba Roger so jangsilaga vampire amagi thabakta thangdo yungi. Aduga mangaktu laitei. Jacob mapangal kanmada lamba lektrabanina vampire mayamdo one by one mangaktu petek laitei. Somda Lisu vampire singduga aroibi force thindatnai. Ngayak punaraba matungda Roger na vampire kondo pulap mai thadoi. Jacob na "Roger, nangu panare mo." "Hoi." Liga Jacob kodo manung jangkre. Stephen ni leiramdre. Manung na mu kunhena vampire mayang maleirammi. Jacob na "Luin hatgani. Ahi namta lemna tharo." Stephen na spirit mayamdu loina magi blood pithakduna magi party oina mahudokpani. Thoina kanba vampire amta nate. Aduna Jacob kaligana yam kahena awaba oide. Loina mathang mangaktu leitek tuna hat paurae. Masing tingamdraba bus mayamong pasilae. Jacob na ligi makhongdu pairaga round koiraga lina leiramba yot amana mathang kantatli. Ngayhak adum ni yotuna kalaba bus mayamdu gyan wangningai duda Jacob amadi Lee changdana mangak loina leitei. Stephen na "Wow, nice, very nice." Jacob na "Let's fight, Mr. Stephen." "Okay." Stephen kanu wolf olaga chensilai. Jacob pasikhainai. Lee susang silakpada Stephen na kick ama pirakpada Lee khara handoklaga sallaga taki. Madu bada Jacob khonglei thuna Stephen bu kawgi tawbaga Stephen na pharga makhongda leitei. Jacob chaina khangnaga makhada onduna lei. Lee sohot pangamda kana Jacob pukaurai. Roger na tonda "Pahat kanu ton nang kibra sida leiramgera." "Leiramge." Jacob amukta kanbiyo. "Kaishu tawroi leiramo." Roger manungno changlakpada Stephen na Jacob bu hanjin kinna thindatlammi. Jacob wolf olambadagi mi olai. Manatondagi nahisu tap tarai. Khuru khudat kullaga lei. Talaktuda Lina Roger yenglai. Stephen na Jacob ki lawai limphududagi makut khusinduna thingi tawbada Roger na laurai. Stephen thot yingdurai. Roger tamna mung pasilakpada Lina khonglei thona Stephen na chongkhalaga makhongduna mangakta leitei. Stephen leimai dai thaki. Adugo mangak samna leithokjaraga Libu mangak sampairaga thangatlei. Thauraba khuzinduna pukina chepta thinba horakpada Roger kana Jacob pukhogotlaga Roger na langlakpa thangduna Stephen gi manakanda heart mapada thindatli. Stephen mukhuda thadorai. Thangdo satnaba kana hotnajai. Jacob ki kalaba safu loinana chongkhatlaga thangda netsili. Mangaktu pairaga petek leitei. Khangba ngamnaba Stephen do makhongdo phijing chongi. Jacob asauba muga loinana Stephen gi mamukta mamai mamit khangdana kinna hanjin thindate. Lina "Yare Jacob, stop, yare se." Lina Jacob pusing thoi. Ngayhaki matungda Stephen tamna nonglai. Roger na makhet bahurakpada Stephen na "Halo, ahibo halabadi limba muni tomthin giso aroi boidone." Wahai to hairaga Stephen nokli. Ihing na hingsaraba Stephen do kareng dunu noi. Magi wahai to tabada loina ngakpa oire.
Jacob khangma ngamdraduna Stephen gi mangak samdo pairaga pabung kaida lei hayo pabung kaida lege Stephen mangak ta shiri balik tu dau thoklaga metli modu met padagi ka muthong hangdorai Jacob li ngakna pabung baba Stephen no li ihing na hingsa kai le mamadi tomtin thorai tomtin na Stephen bu halo thoiba le mana suhaili halo achawa Stephen bu halo Stephen na khalo ai shirade napa ani siloiredana Jacob mapagi manakta changsili liso mapagi manakta changsilaga mapa macha konsinai Jacob na ai ngamlo ipabu asukoi base pabunggi masak photo da khaktani urakpa tomtin na thoiba pabung amade no uncle gi thawai se Stephen na tin kramani supna dagi hakjang pulang dani leire base khaduk na baya roi hat kro lemana achawa hat kro Stephen bu halaga matung da sangsar se santi da laikro le kapi ngamloi e baba Stephen tapna sitlaga chatli mahak na chatli badu magi tongan no power la wuchat pani mana lo na thamba tat thaklabadi mahak amuk hanagumna kangalori bani madu tomtina ore mahak Roger natra Jacob na mana babu Roger pabung jogi khalano mayam gi khalo Stephen se mai thaw Roger masadu yam nungaitana Stephen tamna laga makutto thak nituna makhit paure Stephen na fukhagolaga Roger bu paiglu rangke li speed yang ni jenchulaga makhada sitlaga Roger bu ngakpi Jacob amuk bud fodaktuna Stephen na yengduna lai tomten khon kana thoiba chalo Stephen bu haloro Jacob asaw bu galoina na Stephen bu tamna pashlaga Stephen bu makhut mukhong loina thudei lemba amadi tomten chaina phawrai adabu maya chiktuna khanglaga makhoi ani makhuttu yam wona painaraga yengnaduna lai Roger da kita hobo makhetuna Stephen da khelaga langsin badagide mai bram jalai Stephen fitting songduna khanglabaso upai lekhitre li kaplaga baba Jacob phadorai kyana mulai tapna mi amu olaktuna makhada taduna leiriba mapapungi manakta lai Jacob phamdaraga mapapungu kolaga kapi pabung na jabu warung nuko kaino pabung na hinglaga kasi phabu wana leiramni sibo Roger so makhogi manakta lai Jacob li lau chalase ton mathanda ngairamani Jacob Roger da hinglai tapna hawalaga mapapu pamlaga puthorai li sakapna mapapu pamlaga puthorai ton tasilaga phamlaga leiramudagi makhoi lakpagi makhol tabada mamito panglai leikitraga mapani do phungnaga haidana Roger na koiti thiduna yompa puthoktuna tawba hore phanaluna tawraba matungda leba mani tomtin gi haksang do leirol tankre Roger na Jacob yama singdu de khamdawba li tapna machinda Angel Jacob na ton law toni kemta gyam tade makhoi ni tawribadu masada angakpadi phausai adubu kari so haidabi tumina Jacob hogi matung inai chawraba yumduda li Roger Jacob ton makhoi mari changnana Angel hoi kaida lei haiduna koi thi Roger na Jacob ngasai de asoi de hewani Jacob na Stephen na mafam amada soidana lotuna thamnamani Roger na mo phatte da ko shira phawba maruna yuida ko li kem tagang de mathanta angawba magom koile leidina pangchita chatki li samsam thirakpadagi phangaktaboda khangba ngamdraduna kanna Angel Jacob Roger kem ta haidana yengnaduna lai tona thali chalase nunga dore le mapi to tai thoklaga to koi chakro
ꯑꯩ ꯂꯩꯍꯧꯔꯒꯦ ꯔꯣꯖꯔ ꯁꯥꯎꯅ ꯀꯩꯅꯣꯅꯦ ꯅꯪ ꯍꯥꯏꯗꯕ ꯃꯗꯨ ꯌꯥꯔꯣꯏ ꯖꯦꯀꯣꯕꯅ ꯂꯤ ꯂꯩꯔꯁꯨ ꯁꯤꯗ ꯄꯨꯟꯅ ꯂꯩꯃꯤꯟꯅꯅꯤ ꯆꯠꯂꯁꯨ ꯆꯠꯃꯤꯟꯅꯅꯤ ꯂꯤ ꯀꯞꯄꯤ ꯄ꯭ꯂꯤꯖ ꯅꯈꯣꯏ ꯆꯠꯈ꯭ꯔꯣ ꯃꯈꯥꯗ ꯈꯨꯔꯨ ꯀꯨꯟꯊꯔꯒ ꯃꯈꯨꯠꯇꯨꯅ ꯃꯃꯥꯏꯗꯨ ꯄꯥꯏꯔꯒ ꯂꯨꯛꯊꯔꯒ ꯀꯞꯄꯤ ꯇꯣꯟ ꯅꯨꯡꯉꯥꯏꯇꯅ ꯃꯄꯤꯔꯥ ꯆꯦꯜꯂꯒ ꯇꯞꯅ ꯊꯥꯂꯤ ꯀꯞꯀꯅꯨ ꯗꯥꯂꯤꯅ ꯑꯩꯕꯨ ꯃꯐꯝꯁꯤꯗ ꯄꯨꯔꯛꯄ ꯅꯠꯇ꯭ꯔꯣ ꯑꯩꯅ ꯑꯃꯨꯛ ꯗꯥꯂꯤꯕꯨ ꯃꯐꯝꯁꯤꯗꯒꯤ ꯄꯨꯗꯨꯅ ꯆꯠꯀꯅꯤ ꯇꯣꯟ ꯆꯠꯂꯣ ꯀꯀꯥ ꯍꯣꯏꯅ ꯁꯣꯏꯗꯅ ꯑꯩꯕꯨ ꯍꯟꯖꯤꯟ ꯍꯟꯖꯤꯟ ꯂꯥꯟꯅ ꯂꯧꯈ꯭ꯔꯅꯤ ꯉꯁꯤꯗꯤ ꯅꯪ ꯖꯦꯀꯣꯕꯇ ꯆꯦꯜꯂꯨ ꯖꯦꯀꯣꯕꯅ ꯂꯤ ꯃꯗꯨꯒꯤꯗꯤ ꯀꯩꯁꯨ ꯈꯜꯂꯨꯅꯨ ꯑꯩꯅ ꯐꯅꯕ ꯁꯤꯟꯒꯦ ꯑꯗꯣ ꯂꯥꯎ ꯆꯠꯂꯁꯦ ꯂꯤꯕꯨ ꯅꯝꯗꯅ ꯃꯈꯣꯏ ꯑꯍꯨꯝꯅ ꯄꯨꯔꯛꯑꯦ ꯐꯅ ꯁꯥꯡꯅ ꯂꯥꯛꯄꯗ ꯇꯣꯟ ꯋꯥꯕꯅ ꯂꯣꯏꯔꯦ ꯃꯁꯥ ꯈꯔꯒ ꯁꯣꯟꯖꯕꯒ ꯖꯦꯀꯣꯕꯅ ꯕ꯭ꯂꯗ ꯊꯛꯈꯤꯕꯒ ꯃꯁꯥꯗꯨ ꯒ꯭ꯌꯥꯟ ꯃꯥꯡꯗꯨꯅ ꯂꯦꯛꯊꯈꯤ ꯖꯦꯀꯣꯕꯅ ꯇꯣꯟꯕꯨ ꯁꯠ ꯉꯥꯛꯂꯒ ꯄꯝꯈꯠꯂꯦ ꯇꯣꯟ ꯔꯣꯖꯔꯅ ꯖꯦꯀꯣꯕ ꯌꯨꯝ ꯌꯧꯅꯕ ꯆꯠꯁꯦ ꯇꯣꯟ ꯀꯩꯁꯨ ꯇꯧꯔꯣꯏ ꯑꯁꯨꯝꯅ ꯁꯨꯝ ꯂꯥꯛꯄꯗ ꯄꯨꯔꯥ ꯅꯣꯡꯉꯥꯜꯂꯦ ꯑꯗꯨꯕꯨ ꯖꯦꯀꯣꯕ ꯑꯃꯗꯤ ꯂꯤ ꯐꯠ ꯌꯦꯡꯅꯩ ꯑꯅꯤꯃꯛ ꯁꯣꯔ ꯁꯥꯡꯅ ꯆꯤꯡꯈꯠꯂꯤ ꯔꯣꯖꯔ ꯒ꯭ꯌꯥꯟ ꯄꯣꯞ ꯇꯥꯏ ꯖꯦꯀꯣꯕ ꯂꯤ ꯔꯣꯖꯔ ꯇꯨꯡ ꯑꯣꯟꯊꯣꯛꯇꯨꯅ ꯌꯦꯡꯉꯤ ꯚꯦꯝꯄꯥꯌꯔ ꯃꯔꯤꯗꯨ ꯂꯦꯞꯂꯒ ꯃꯈꯣꯏ ꯃꯔꯤꯕꯨ ꯆꯤꯛꯅꯕ ꯍꯥꯏꯗꯨꯅ ꯌꯦꯡꯗꯨꯅ ꯂꯩꯔꯝꯃꯤ ꯖꯦꯀꯣꯕ ꯇꯣꯟꯕꯨ ꯃꯈꯥꯗ ꯊꯝꯒꯦ ꯇꯧꯕꯒ ꯂꯤꯅ ꯅꯣ ꯎꯄꯥꯏ ꯂꯩꯔꯔꯣꯏ ꯆꯦꯜꯂꯁꯦ ꯃꯈꯣꯏ ꯑꯍꯨꯝꯗꯨ ꯌꯦꯡꯅꯔꯒ ꯀꯟꯅ ꯆꯦꯜꯂꯛꯏ ꯎꯆꯤꯟ ꯅꯥꯆꯤꯟꯅ ꯅꯨꯃꯤꯠꯀꯤ ꯃꯉꯥꯜ ꯂꯥꯛꯄꯗꯒꯤ ꯚꯦꯝꯄꯥꯌꯔ ꯃꯔꯤꯗꯨ ꯂꯩꯍꯧꯔꯦ ꯂꯤꯅ ꯊꯅꯝꯕ ꯒꯥꯔꯤꯗꯨ ꯂꯩꯔꯝꯃꯤ ꯃꯗꯨ ꯊꯧꯔꯒ ꯂꯥꯛꯑꯦ ꯂꯤ ꯒꯥꯔꯤ ꯊꯧꯅ ꯊꯧꯅ ꯀꯞꯄꯤ ꯑꯦꯟꯖꯦꯜ ꯀꯩꯅꯣ ꯅꯪꯅ ꯇꯧꯔꯤꯕꯁꯦ ꯃꯗꯨ ꯍꯥꯏꯕꯗꯒꯤ ꯖꯦꯀꯣꯕ ꯔꯣꯖꯔ ꯉꯛꯅ ꯌꯦꯡꯅꯩ ꯀꯔꯤ ꯑꯦꯟꯖꯦꯜ ꯂꯤ ꯃꯄꯤꯗꯨ ꯇꯩꯊꯣꯛꯏ ꯁ꯭ꯇꯤꯐꯦꯟꯅ ꯃꯍꯥꯛ ꯁꯤꯔꯅꯤ ꯈꯪꯕꯗꯒꯤꯅꯤ ꯃꯈꯣꯏ ꯃꯔꯤꯗ ꯐꯠꯇ꯭ꯔꯕ ꯁ꯭ꯄꯤꯔꯤꯠ ꯊꯥꯖꯤꯟꯈ꯭ꯔꯦ ꯖꯦꯀꯣꯕ ꯔꯣꯖꯔ ꯉꯛꯄꯅ ꯂꯣꯏꯔꯦ ꯌꯦꯡꯉꯨ ꯑꯩꯒꯤ ꯈꯨꯠꯇ ꯑꯦꯟꯖꯦꯜꯒꯤ ꯃꯤꯡ ꯊꯥꯔꯛꯂꯤꯕꯁꯦ ꯉꯁꯥꯏ ꯃꯈꯩꯗꯩ ꯕ꯭ꯔꯥꯎꯟ ꯑꯣꯏꯔꯝꯕꯅꯤ ꯍꯧꯖꯤꯛ ꯕ꯭ꯂꯦꯛ ꯑꯣꯏꯔꯛꯂꯤꯕꯁꯦ ꯑꯩꯒ ꯑꯦꯟꯖꯦꯜꯒ ꯑꯦꯅꯤꯃꯤ ꯑꯣꯏꯕꯒꯤꯅꯤ ꯔꯣꯖꯔꯅ ꯑꯗꯨꯗꯤ ꯀꯝꯗꯧꯅꯤ ꯀꯔꯝꯅ ꯀꯟꯕ ꯉꯝꯒꯅꯤ ꯃꯗꯨꯃꯗꯤ ꯑꯦꯟꯖꯦꯜꯗ ꯇꯥꯛꯂꯝꯗ꯭ꯔꯦ ꯑꯩꯁꯨ ꯀꯩꯗꯧꯗꯣꯏꯅꯣ ꯍꯥꯏꯕ ꯒ꯭ꯌꯥꯟ ꯇꯥꯗ꯭ꯔꯦ ꯖꯦꯀꯣꯕꯅ ꯃꯈꯣꯏ ꯅꯨꯃꯤꯠꯀꯤ ꯃꯉꯥꯜꯗꯤ ꯎꯕ ꯌꯥꯔꯣꯏꯀꯣ ꯅꯨꯃꯤꯠꯀꯤ ꯃꯉꯥꯜꯗꯗꯤ ꯃꯈꯣꯏ ꯊꯣꯔꯛꯂꯣꯏ ꯑꯗꯨꯕꯨ ꯑꯃꯝ ꯑꯊꯦꯡꯗꯗꯤ ꯁꯣꯏꯗꯅ ꯂꯥꯛꯀꯅꯤ ꯍꯣꯏ ꯌꯨꯝꯗꯕꯨꯗꯤ ꯆꯪꯂꯛꯄꯗꯤ ꯉꯝꯂꯣꯏ ꯑꯩꯅ ꯃꯈꯣꯏꯗꯤ ꯍꯥꯠꯄ ꯉꯝꯂꯔꯣꯏꯗ꯭ꯔꯥ ꯀꯩꯒꯤ ꯉꯝꯗꯅꯤ ꯖꯦꯀꯣꯕ ꯑꯗꯨꯕꯨ ꯃꯈꯣꯏꯁꯦ ꯑꯩꯈꯣꯏꯒꯤꯗꯃꯛꯇ ꯃꯇꯦꯡ ꯄꯥꯡꯕꯤꯗꯨꯅ ꯂꯥꯛꯂꯕ ꯚꯦꯝꯄꯥꯌꯔ ꯋꯤꯠꯆꯅꯤ ꯑꯗꯨꯕꯨ ꯗꯥꯔꯨꯀꯤ ꯍꯥꯠꯄ ꯉꯝꯒꯗ꯭ꯔꯥ ꯖꯦꯀꯣꯕ ꯇꯨꯃꯤꯟꯅ ꯂꯨꯞꯊꯗꯨꯅ ꯂꯩ ꯔꯣꯖꯔꯅ ꯉꯥꯏꯈꯣ ꯃꯈꯣꯏꯅ ꯂꯥꯛꯄ ꯃꯇꯝꯗ ꯑꯩ ꯒ꯭ꯌꯥꯟ ꯇꯥꯔꯕꯅꯤ ꯄꯨꯝꯅꯃꯛꯁꯦ ꯑꯣꯏꯔꯛꯂꯅꯤ ꯈꯪꯕꯗꯒꯤ ꯑꯩꯅ ꯊꯥꯡ ꯌꯦꯞꯂꯒ ꯇꯨꯝꯁꯤꯟꯅꯗꯨꯅ ꯂꯩꯕꯅꯤ ꯃꯈꯣꯏꯅ ꯑꯦꯟꯖꯦꯜ ꯑꯩꯈꯣꯏꯅꯤꯕꯨ ꯒꯥꯔꯤ ꯃꯅꯨꯡꯗ ꯍꯥꯞꯂꯒ ꯄꯨꯕ ꯃꯇꯝꯗ ꯅꯨꯄꯥ ꯑꯃꯅ ꯑꯦꯟꯖꯦꯜꯁꯦ ꯕꯣꯁꯅ ꯍꯥꯠꯂꯒ ꯁ꯭ꯄꯤꯔꯤꯠ ꯑꯃ ꯊꯥꯖꯤꯜꯂꯝꯅꯤ ꯍꯥꯏꯗꯥꯏꯅꯦ ꯑꯃꯅ ꯑꯃꯨꯛ ꯈꯨꯝꯃꯤ ꯑꯗꯨ ꯑꯣꯏꯔꯕꯗꯤ ꯖꯦꯀꯣꯕꯅ ꯁ꯭ꯇꯤꯐꯦꯟ ꯍꯥꯠꯄ ꯉꯝꯂꯕꯁꯨ ꯑꯦꯟꯖꯦꯜꯗꯤ ꯉꯝꯂꯣꯏꯗꯅ ꯑꯗꯨꯒꯤꯅꯤ ꯀꯩꯒꯨꯝꯕ ꯉꯝꯂꯕꯗꯤ ꯐꯔꯦ ꯉꯝꯗ꯭ꯔꯕꯗꯤ ꯁꯨꯞꯅꯒꯤ ꯖꯦꯀꯣꯕꯀꯤ ꯃꯆꯥꯒꯤ ꯕ꯭ꯂꯗ ꯈꯛꯇꯅ ꯑꯦꯟꯖꯦꯜ ꯑꯃꯨꯛ ꯍꯥꯟꯅꯒꯤ ꯑꯦꯟꯖꯦꯜ ꯑꯣꯏꯕ ꯉꯝꯒꯅꯤ ꯑꯗꯨ ꯅꯠꯇ꯭ꯔꯕꯗꯤ ꯎꯄꯥꯏ ꯂꯩꯔꯣꯏ ꯑꯃꯗꯨꯁꯨ ꯑꯃꯨꯛ ꯈꯨꯝꯂꯛꯏ ꯀꯥꯏꯗꯩ ꯖꯦꯀꯣꯕꯀꯤ ꯃꯆꯥꯅꯣꯗ ꯑꯣꯏꯁꯨ ꯑꯣꯏꯔꯣꯏ ꯍꯧꯖꯤꯛ ꯐꯥꯎꯕ ꯅꯨꯄꯤꯗꯨꯒꯤ ꯕ꯭ꯂꯗꯇꯣ ꯊꯛꯄ ꯉꯝꯗꯕꯩ ꯅꯠꯇ꯭ꯔꯣ ꯑꯦꯟꯖꯦꯜꯒ ꯃꯤꯛꯁ ꯇꯧꯈ꯭ꯔꯤꯁꯦ ꯑꯗꯨꯁꯨ ꯉꯁꯤꯗꯤ ꯑꯦꯟꯖꯦꯜ ꯂꯣꯏꯔꯅꯤ ꯖꯦꯀꯣꯕꯁꯨ ꯂꯣꯏꯔꯅꯤ ꯋꯥꯍꯩꯗꯣ ꯍꯥꯏꯔꯒ ꯑꯅꯤꯗꯨ ꯅꯣꯛꯏ ꯔꯣꯖꯔꯅ ꯑꯃꯨꯛ ꯃꯈꯥ ꯇꯥꯔꯛꯏ ꯁꯤ ꯐꯥꯎꯕꯗꯤ ꯑꯩꯅ ꯇꯥꯍꯧꯏ ꯖꯦꯀꯣꯕꯅ ꯀꯔꯤ ꯑꯩꯒꯤ ꯏꯆꯥ ꯂꯤꯅ ꯑꯃꯨꯛ ꯆꯨꯝꯂꯝꯕ ꯌꯥꯏ ꯖꯦꯀꯣꯕ ꯇꯣꯟ ꯑꯣꯏꯅꯤ ꯉꯁꯤ ꯆꯦꯜꯂꯨ ꯔꯣꯖꯔꯅ ꯆꯦꯟꯕꯒ ꯃꯥꯟꯅꯔꯤ ꯀꯩꯅꯣ ꯍꯥꯏꯕꯗꯤ ꯄꯥꯕꯨꯡꯗ ꯍꯧꯖꯤꯛ ꯌꯨꯝ ꯌꯧꯕꯒꯅꯦ ꯍꯥꯏꯗꯣꯛꯄ ꯆꯠꯍꯟꯈ꯭ꯔꯁꯦ ꯍꯣꯏ ꯑꯗꯨꯃꯥꯏꯅ ꯇꯧꯔꯣ ꯖꯦꯀꯣꯕ ꯇꯣꯟꯒꯤ ꯃꯈꯨꯠꯇ ꯄꯥꯏꯔꯒ ꯇꯣꯟ ꯅꯁꯥꯅ ꯌꯥꯔꯕ꯭ꯔꯥ ꯇꯣꯟ ꯏꯄꯪ ꯄꯪꯖꯩ ꯇꯞꯅ ꯌꯥꯔꯦ ꯐꯔꯦ ꯄꯥꯕꯨꯡꯗꯣꯟ ꯊꯥꯔꯒ ꯍꯥꯏꯗꯣꯛꯄ ꯆꯠꯍꯜꯂꯁꯦ ꯑꯗꯨꯒ ꯂꯨꯍꯣꯡꯅꯕ ꯇꯧꯔꯁꯦ ꯃꯇꯝ ꯂꯩꯇ꯭ꯔꯦ
ꯑꯩ ꯏꯌꯥꯝꯕ ꯑꯃꯗꯤ ꯑꯦꯟꯖꯦꯜꯕꯨ ꯀꯟꯕ ꯄꯥꯝꯃꯤ ꯍꯣꯏ ꯑꯁꯨꯝꯅ ꯃꯈꯣꯏꯅ ꯌꯨꯝ ꯌꯧꯔꯛꯄꯗ ꯄꯨꯡ 9 ꯇꯥꯔꯦ ꯃꯈꯣꯏ ꯂꯥꯛꯄ ꯎꯕꯗ ꯃꯥꯔꯁꯤꯅ ꯍꯔꯥꯎꯅ ꯃꯩ ꯑꯣꯛꯄꯤꯔꯦ ꯔꯣꯖꯔꯅ ꯄꯥꯕꯨꯡ ꯍꯥꯏꯗꯣꯛꯄ ꯆꯠꯅꯕ ꯁꯦꯝ ꯁꯥꯕꯤꯔꯣ ꯃꯇꯝꯁꯦ ꯊꯦꯡꯈ꯭ꯔꯦ ꯐꯔꯦ ꯐꯔꯦ ꯄꯥꯕꯨꯡ ꯆꯠꯅꯕ ꯂꯣꯏꯁꯤꯜꯂꯨꯈꯤꯒꯦ ꯂꯤꯅ ꯑꯩꯁꯨ ꯆꯠꯈ꯭ꯔꯒꯦ ꯔꯣꯖꯔꯅ ꯑꯃꯨꯛ ꯂꯤ ꯄꯥꯕꯨꯡ ꯍꯣꯏꯒ ꯆꯠꯃꯤꯟꯅꯈ꯭ꯔꯣ ꯍꯣꯏ ꯑꯗꯨꯁꯨ ꯌꯥꯏ ꯕꯤꯔꯃꯅꯤ ꯂꯩꯀꯥꯏꯒꯤ ꯑꯍꯜ ꯑꯅꯤꯒ ꯂꯣꯏꯅꯅ ꯔꯥꯖꯦꯟ ꯍꯣꯏꯗ ꯂꯥꯛꯑꯦ ꯂꯤꯅ ꯒꯥꯔꯤ ꯊꯧꯗꯨꯅ ꯂꯥꯛꯄꯅꯤꯅ ꯃꯥꯁꯨ ꯑꯗꯨꯝ ꯆꯪꯕ ꯌꯥꯎꯔꯛꯏ ꯂꯤꯅ ꯀꯀꯥ ꯀꯀꯥ ꯔꯥꯖꯦꯟ ꯊꯧꯔꯛꯏ ꯍꯣꯏꯃ ꯃꯌꯥꯝ ꯁꯣꯝꯗ ꯂꯦꯡꯈꯠꯄꯤꯔꯣ ꯍꯣꯏ ꯅꯥꯎꯕ ꯅꯆꯦ ꯁꯣꯅꯤꯌꯥꯔ ꯄꯤꯡꯀꯤꯔ ꯑꯃꯨꯛꯇ ꯀꯧꯔꯨꯆꯣꯅꯦ ꯅꯥꯎꯕ ꯏꯃꯨꯡꯗꯒꯤ ꯊꯧꯔꯛꯏ ꯍꯣꯏ ꯕꯕꯥ ꯑꯗꯣ ꯀꯩ ꯍꯥꯏꯗꯣꯏꯅꯣ ꯆꯥ ꯂꯣꯜꯂꯨ ꯂꯥꯎ ꯍꯥꯏꯔꯨꯆꯣꯅꯦ ꯍꯣꯏ ꯕꯕꯥ ꯅꯥꯎꯕ ꯆꯦꯟꯈ꯭ꯔꯦ ꯄꯤꯡꯀꯤ ꯑꯣꯏꯅ ꯀꯧꯔꯨꯔꯦ ꯄꯤꯡꯀꯤꯅ ꯆꯥ ꯀꯩꯀꯥ ꯂꯣꯜꯂꯒ ꯄꯨꯊꯣꯔꯛꯏ ꯑꯍꯜꯈꯩꯁꯨ ꯍꯔꯥꯎ ꯍꯔꯥꯎ ꯋꯥꯔꯤ ꯁꯥꯟꯅꯔꯦ ꯂꯤꯅ ꯀꯀꯥ ꯂꯨꯍꯣꯡꯕꯁꯦ ꯍꯟꯗꯛ ꯊꯥꯁꯤꯗ ꯑꯗꯨꯝ ꯍꯣꯡꯗꯣꯛꯈ꯭ꯔꯁꯦ ꯔꯥꯖꯦꯅ ꯏꯕꯨꯡꯉꯣ ꯂꯤ ꯃꯗꯨꯁꯨ ꯌꯥꯏ ꯏꯆꯥ ꯍꯣꯏꯅ ꯐꯗꯧꯕꯗꯣ ꯀꯀꯥꯁꯨ ꯌꯥꯔꯒꯦ ꯕꯤꯔꯃꯅꯤꯅ ꯌꯥꯝ ꯅꯨꯡꯉꯥꯏꯖꯔꯦ ꯏꯇꯥꯎ ꯍꯦꯛꯇ ꯀꯧꯔꯒꯦꯀꯣ ꯀꯥꯏꯗꯦ ꯀꯥꯏꯗꯦ ꯑꯁꯨꯝꯅ ꯑꯍꯜꯈꯩꯗꯣ ꯍꯟꯈ꯭ꯔꯒ ꯔꯥꯖꯦꯟ ꯃꯆꯥꯅꯨꯄꯤꯕꯨ ꯂꯩꯕ ꯂꯩꯇꯕ ꯍꯣꯡꯕꯤꯈ꯭ꯔꯒꯦ ꯈꯜꯂꯦ ꯕꯤꯔꯃꯅꯤ ꯍꯣꯏꯁꯨ ꯃꯌꯨꯝꯗ ꯍꯜꯂꯛꯑꯦ ꯃꯥꯔꯁꯤꯅ ꯅꯥꯎ ꯀꯩꯀꯩ ꯍꯥꯏꯔꯛꯑꯦ ꯃꯄꯥꯗꯨꯕꯨ ꯁꯥꯎꯕ꯭ꯔꯣ ꯏꯇꯩꯃ ꯁꯥꯎꯗꯦꯗ ꯂꯨꯍꯣꯡꯕꯁꯦ ꯍꯟꯗꯛꯀꯤ ꯊꯥꯁꯤꯗ ꯑꯗꯨꯝ ꯍꯣꯡꯂꯁꯦ ꯍꯥꯏꯅꯔꯦ ꯃꯄꯥꯗꯨꯁꯨ ꯍꯔꯥꯎ ꯍꯔꯥꯎ ꯌꯥꯔꯛꯑꯦ ꯐꯔꯦ ꯐꯔꯦ ꯑꯗꯨꯗꯤ ꯑꯩꯈꯣꯏ ꯑꯃꯨꯛ ꯏꯃꯧꯒꯤ ꯄꯣꯠ ꯆꯩ ꯂꯩꯕ ꯆꯠꯂꯨꯈꯤꯒꯦꯀꯣ ꯍꯣꯏ ꯏꯇꯩꯃ ꯃꯥꯔꯁꯤꯒ ꯕꯤꯃꯣꯂꯥꯒꯗꯨ ꯕꯖꯥꯔ ꯆꯠꯈ꯭ꯔꯦ ꯇꯣꯟ ꯖꯦꯀꯣꯕꯇꯤ ꯀꯥꯗ ꯑꯗꯨꯝ ꯐꯝꯗꯨꯅ ꯂꯩ ꯖꯦꯀꯣꯕꯅ ꯇꯣꯟ ꯆꯥꯛ ꯆꯥꯔꯁꯤ ꯂꯥꯎ ꯅꯪ ꯏꯀꯥꯏꯅꯤꯅ ꯀꯥꯗ ꯑꯣꯏꯅ ꯄꯨꯁꯤꯜꯂꯕꯅꯤ ꯖꯦꯅꯤꯐꯔꯁꯨ ꯆꯪꯂꯛꯏ ꯊꯣꯏꯕ ꯄꯥꯎꯆꯦꯁꯤ ꯑꯍꯜꯈꯩꯅ ꯃꯔꯣꯟ ꯑꯃ ꯒ꯭ꯌꯥꯟ ꯇꯥꯗꯕꯅꯦ ꯅꯪꯒꯤ ꯅꯍꯥꯟꯋꯥꯏꯒꯤ ꯔꯨꯝꯗꯨꯗ ꯑꯣꯏꯅ ꯂꯩꯌꯨ ꯂꯥꯛꯑꯣ ꯑꯗꯨꯗꯤ ꯐꯖꯗꯦꯕ ꯅꯌꯥꯝꯕꯒꯤꯅꯤꯅ ꯑꯁ ꯀꯔꯝꯕ ꯔꯨꯝꯅꯣ ꯃꯈꯥꯒꯤꯗꯨꯔꯥꯕ ꯅꯠꯇꯦꯕ ꯑꯉꯥꯡ ꯑꯣꯏꯔꯤꯉꯩꯒꯤ ꯀꯥꯗꯣ ꯍꯣꯏ ꯍꯣꯏ ꯇꯣꯟ ꯁꯤꯗꯤ ꯅꯇꯩꯒꯤ ꯀꯥꯅꯤꯅ ꯐꯖꯗ꯭ꯔꯦ ꯂꯥꯛꯑꯣ ꯂꯥꯛꯑꯣ ꯍꯣꯏ ꯆꯦꯁꯤ ꯃꯤꯡꯒꯧꯗꯣ ꯁꯦꯝꯗꯣꯛꯂꯁꯦ ꯏꯅꯝꯁꯤ ꯑꯣꯏꯅ ꯀꯧꯔꯣ ꯖꯦꯀꯣꯕ ꯅꯪꯍꯧꯔꯣꯏ ꯃꯇꯥꯒꯨꯝ ꯐꯠ ꯍꯥꯏꯔꯛꯏ ꯑꯗꯨꯒꯅꯦ ꯑꯩꯉꯣꯟꯗꯅ ꯌꯥꯝꯕꯨꯡ ꯀꯧꯗꯧꯕ ꯈꯪꯉꯕ ꯔꯣꯖꯔꯗꯅ ꯌꯥꯝꯕꯨꯡꯁꯨ ꯍꯣꯏ ꯌꯥꯔꯦ ꯆꯥꯛꯇꯣ ꯑꯩꯈꯣꯏ ꯆꯥꯃꯤꯟꯅꯧꯔꯒꯦ ꯍꯣꯏ ꯍꯣꯏ ꯀꯩꯁꯨ ꯀꯥꯏꯗꯦꯗ ꯑꯩꯗꯤ ꯃꯥ ꯏꯀꯥꯏꯅꯤꯅ ꯀꯥꯗ ꯆꯠꯃꯤꯟꯅꯒꯦ ꯈꯟꯕꯅꯦ ꯑꯗꯨꯗꯤ ꯄꯨꯂꯞ ꯆꯥꯎꯔꯁꯦ ꯍꯣꯏ ꯍꯣꯏ ꯂꯥꯛꯑꯣ ꯁꯣꯝꯗꯅ ꯂꯤꯗꯣ ꯃꯥꯒꯤ ꯀꯥꯗ ꯃꯪꯗꯨꯅ ꯂꯩ ꯊꯣꯏꯕꯤꯅ ꯑꯆꯧꯕ ꯀꯩꯗꯧꯔꯦ ꯏꯆꯥꯕꯣ ꯏꯆꯥꯅ ꯇꯨꯐꯛ ꯇꯨꯐꯥꯏ ꯆꯟꯗꯨꯅ ꯂꯩꯕꯗꯣ ꯏꯃꯥ ꯅꯨꯡꯉꯥꯏꯇꯦ ꯍꯥꯏꯌꯣ ꯏꯆꯥ ꯀꯩꯗꯧꯔꯒꯦ ꯂꯤ ꯃꯃꯥꯒꯤ ꯃꯊꯥꯗ ꯉꯥꯊꯗꯨꯅ ꯍꯤꯞꯄꯤ ꯏꯃꯥꯗꯤ ꯀꯩꯝꯇ ꯈꯪꯂꯝꯃꯣꯏꯀꯣ ꯅꯆꯥꯁꯦ ꯀꯅꯥꯅꯣ ꯍꯥꯏꯕ ꯊꯣꯏꯕꯤ ꯇꯞꯅ ꯀꯔꯤꯒꯤ ꯈꯪꯒꯅꯤ ꯂꯤ ꯐꯨꯛ ꯍꯧꯒꯠꯂꯒ ꯃꯃꯥꯗ ꯌꯦꯡꯂꯛꯏ ꯃꯄꯤꯔꯥꯁꯨ ꯆꯦꯜꯂꯤ ꯏꯃꯥ ꯅꯣꯏ ꯕꯕꯥꯅ ꯋꯥꯐꯝꯁꯦ ꯀꯅꯥꯗꯁꯨ ꯍꯥꯏꯗꯣꯛꯀꯅꯣ ꯍꯥꯏꯔꯝꯃꯤ ꯑꯗꯨꯕꯨ ꯏꯆꯥꯅ ꯀꯦꯞꯇꯦꯟ ꯍꯥꯠꯄ ꯆꯠꯈꯤꯕꯗꯣ ꯏꯃꯥꯁꯤꯁꯨ ꯊꯤꯡꯗ꯭ꯔꯤꯕꯅꯤ ꯏꯃꯥ ꯃꯃꯥꯕꯨ ꯀꯣꯟꯁꯤꯟꯕꯤ ꯀꯞꯅ ꯀꯞꯅ ꯕꯕꯥꯗꯣ ꯁ꯭ꯇꯦꯐꯦꯟ ꯍꯥꯠꯄ ꯃꯇꯝꯗ ꯑꯪꯀꯜ ꯇꯣꯝꯊꯤꯟꯒ ꯃꯈꯣꯏ ꯑꯅꯤꯁꯨ ꯁ꯭ꯇꯦꯐꯦꯟꯅ ꯊꯋꯥꯏ ꯇꯤꯟꯈꯤꯕꯅ ꯀꯟꯕ ꯉꯝꯈꯤꯗ꯭ꯔꯦ ꯊꯣꯏꯕꯤ ꯉꯛꯂꯞꯅ ꯀꯔꯤꯅꯣ ꯑꯆꯧꯕ ꯏꯆꯥꯅ ꯍꯥꯏꯔꯤꯗꯨꯕ ꯃꯥꯅꯦ ꯃꯥ ꯕꯕꯥ ꯑꯃꯗꯤ ꯑꯪꯀꯜ ꯍꯥꯟꯅ ꯁꯤꯈꯤꯗ꯭ꯔꯦ ꯁ꯭ꯇꯦꯐꯦꯟ ꯍꯥꯠꯄ ꯅꯨꯃꯤꯠꯇ ꯕꯕꯥꯕꯨ ꯎꯕ ꯐꯪꯖꯈꯤ ꯋꯥꯔꯤ ꯄꯨꯝꯕ ꯃꯃꯥꯗ ꯇꯝꯂꯤ ꯊꯣꯏꯕꯤ ꯃꯆꯨꯗ ꯃꯦꯟꯁꯤꯜꯂꯒ ꯀꯞꯄꯤ ꯁꯣꯅꯤꯌꯥꯁꯨ ꯀꯣꯂꯦꯖ ꯍꯜꯂꯛꯑꯦ ꯏꯃꯥ ꯀꯩꯗꯧꯔꯒꯦ ꯊꯣꯏꯕꯤ ꯃꯄꯤꯗꯨ ꯐꯠꯄ ꯇꯩꯊꯣꯛꯏ ꯍꯥꯏꯃ ꯏꯕꯦꯝꯃ ꯀꯩꯗꯧꯔꯦ ꯀꯣꯂꯦꯖ ꯉꯟꯅ ꯍꯜꯂꯛꯂꯗꯤ ꯀ꯭ꯂꯥꯁ ꯇꯧꯗꯦ ꯕꯤꯠ ꯂꯩꯇ꯭ꯔꯕ ꯑꯗꯨꯏꯅꯦ ꯐꯔꯦ ꯅꯄꯤ ꯍꯣꯡꯗꯣꯛꯂꯨꯔꯣ
Pinky suprap lai. Ho irang phabi. Sonia sign tawi. Is yam gamida. As makhatarano lepo taida. Ado ton hoida ngehak lerga kai no sem sanam chadurase. Hoi ai jakita chawgi law nung su sawse. Yari bema nang chazawro ai zaning deba. Law to imung do wari libi ba. Is ai na uram dredi wari do liroi ne ko. Lini ai bema noida bunawa do lona una bai wani. Are nangi do di phone no nairaba college sakraga ngaktra. Kainoi college sapne. Ai na thorakpada ngai re lerme. Yum tin bi ni lakpani. Ada ngehak pudi unare phajatra. Phajani yamna. Kanano karino khangladine nang suwan thakrani. Kaibuna haise. Li sanari ba wari tu tarduna phatora e. Sonia, unaruriba nupadu kanano. Sonia nong tamayama saudabanina ngasidi sauri khangi. Li khon kalapna. Sonia, kanano ayo. Achoba se imung changsila. Hai, noi anisu chakto saminaragane ton hoida kaino roshina bachana bato. Pinky na hai mabo. Li amukaso nupado kanano hayo. Achoba ima ai nang ni basa pakum pialo. Natrabade ai sharokani. Thoibi oiroi khambadagi machana pi manakta sangsilaga khopak na thai. Nabung na pamdaba nang kai dawroi. Ha, college sakraga irang tamlubro khumuna tindo. Sonia peri ima ai lale. Ai do college salakpada ngai tu na leirame. Coffee thaklusena ai koi college canteen dagi icham na thakmina rubani. Hoi, yum dasu mana thinbirakpani. Mapi tu su taito e. Ma hai si kanano hai bane. Sonia mabung buyeng laga thak ni kai. Dara Rakesh ne. Li ngakna kari Rakesh. Sonia kina tamna hai e. Da Rakesh ne. Fare horen ni kai no thabakara yengbiro ton hoida. Hoida ta. Li thora e kari do thodoke tawbaga achoba kaidano. Ima ai Jacob hoidane. Li amu Jacob hoida lakpadu bada Rosarna ngas aina saksa se kono chalo haibase ya deba. Li nuwaitana wari khara sada yatre. Kai wari no. Imungda tumina sanause. Fare chango. Li changminare e. Lina Jacob Sakuro. Hoi. Roser Jacob hoi kadala e. Thong Roser na thili Jacob na manungdagi. Kaidorage. Lila e amda tholo. As nang gadungu nauro kaidorage. Hai Minai natudo mina lawroi ne. Darkar dena lao haibani. As hoi. Ton leramuka imasi hoisu lahani ba. Jacob thora e. Kaino get krapone. Natu manaktane suru nai na dum laiba. Mina mulai base kai gumba maramama leramni nang sidiba. Ho chenbudo relation le haudre. Ado fatte haini e pharabasi oide. Icha pokpo thengkrani e iyamba singdo kanbana maroi. Angang poklasena leiminabane. Tu achai nanga maibo yam sope. E makhoi gi phana basinbiraga achopaga tahale. Roser Jacob marai yena dana li malak tala e. Jacob na li kaidorge. Motha em sare kaidodonu gyan taje. Adu kaidorge hairone tonhoi babana ai sabini na pamjiraba. As Roser na taning de thungau side. Nang sani moi mapana khangbra ha. Adudi hairo kaidorge. Makhoi kamaina amuk numit ki mangal uba ngamlibano khangdre. Jacob Roser yinglei haibadi aiko Sonia do college halakpada Rakesh na thile hai. Pinky na su horo male. Roser Jacob ngakna kari asengmane makhoi na sanabu wari su tahawe. Ai na hangmuda asengmudo hai. Roser na
ꯑꯁ ꯑꯗꯨꯗꯤ ꯀꯃꯥꯏ ꯇꯧꯅꯤ? ꯅꯨꯄꯥ ꯑꯍꯨꯝꯗꯨ ꯃꯊꯥ ꯁꯥꯅ ꯂꯩꯔꯤ꯫ ꯁꯣꯝꯗꯅ ꯖꯦꯅꯤꯐꯔꯒꯤ ꯐꯣꯟꯗꯨ ꯂꯥꯛꯏ꯫ ꯖꯦꯅꯤꯐꯔꯅ "ꯍꯜꯂꯣ ꯗꯣꯛꯇꯔ, ꯔꯣꯀꯤꯅ ꯀꯩꯗꯧꯔꯤꯒꯦ? ꯑꯩꯈꯣꯏ ꯊꯣꯏꯕꯗ ꯅꯨꯄꯤ ꯆꯦꯜꯂꯦ, ꯅꯣꯏ ꯈꯪꯗ꯭ꯔꯥ?" ꯔꯣꯀꯤꯅ ꯐꯦꯠ ꯇꯧꯅ "ꯋꯥꯏ ꯅꯣꯠ? ꯑꯗꯨꯒꯤ ꯍꯣꯔꯦꯟ ꯃꯧꯒꯤꯅꯦ ꯏꯃꯥꯁꯤ ꯑꯣꯏꯅ ꯂꯩꯔꯛꯄ ꯐꯤꯔꯣꯟꯗꯣ ꯆꯦꯛ ꯇꯧꯔꯝꯕꯅꯦ." ꯌꯥꯝ ꯆꯤꯟꯕ꯭ꯔꯣ? ꯆꯤꯟꯗꯦꯗ꯫ ꯑꯗꯨꯗꯤ ꯑꯝꯇ ꯊꯣꯔꯛꯎꯗꯅ꯫ ꯍꯣꯏ ꯍꯣꯏ, ꯑꯩ ꯉꯥꯏꯔꯝꯃꯒꯦꯀꯣ꯫ ꯐꯣꯟ ꯊꯝꯈ꯭ꯔꯦ꯫ "ꯏꯃꯥꯁꯦ, ꯑꯩ ꯗꯣꯛꯇꯔ ꯔꯣꯀꯤꯒ ꯑꯝꯇ ꯎꯅꯧꯒꯦ." "ꯍꯥꯏꯃ, ꯆꯪꯉꯣ ꯍꯥꯏꯈꯣꯗꯅ ꯎꯅꯗ꯭ꯔꯁꯨ." "ꯑꯁ ꯌꯥꯔꯣꯏ, ꯀꯨꯏꯔꯣꯏꯕ." "ꯍꯩꯔꯥꯡꯂꯤꯉꯩꯗ ꯌꯨꯔꯥꯡꯒꯅꯨꯀꯣ, ꯅꯪ ꯑꯃꯨꯛ ꯆꯦꯟꯈ꯭ꯔꯗꯤ ꯀꯝꯗꯧꯕ?" "ꯑꯁ ꯑꯁꯤꯕꯨ ꯋꯥꯅꯤ ꯀꯥꯏꯅ, ꯑꯩꯈꯣꯏ ꯏꯃꯥꯁꯤꯁꯤꯗꯤꯕ." "ꯇꯝꯕ ꯉꯝꯕ꯭ꯔꯅꯦ? ꯏꯃꯥꯁꯤ ꯂꯣꯏꯅ ꯈꯪꯉꯤꯀꯣ. ꯅꯣꯏꯅ ꯐꯅ ꯂꯣꯠꯅꯕ ꯍꯣꯠꯅꯔꯕꯁꯨ ꯑꯩꯁꯦ ꯅꯣꯏꯕꯨ ꯄꯣꯛꯂꯤꯕꯅꯤ." "ꯍꯣꯏꯕꯨ ꯏꯃꯥꯁꯤ, ꯀꯨꯏꯔꯣꯏꯌꯦ." "ꯐꯔꯦ ꯐꯔꯦ, ꯆꯪꯂꯛꯎ ꯌꯥꯗ꯭ꯔꯕꯅꯤꯅ ꯉꯥꯏꯍꯥꯛ ꯎꯅꯧꯔꯣ. ꯀꯨꯏꯖꯔꯛꯀꯅꯨꯀꯣ, ꯃꯧ ꯊꯤꯟꯕꯒꯤ ꯃꯇꯝ ꯊꯦꯡꯈꯤꯅꯤ." "ꯍꯣꯏ, ꯀꯨꯏꯔꯛꯑꯣꯏꯌꯦ." ꯁꯣꯝꯗꯅ ꯔꯥꯖꯦꯅ "ꯆꯥꯛꯇꯨꯁꯨ ꯁꯤꯗ ꯄꯨꯟꯅ ꯆꯥꯔꯁꯤꯀꯣ ꯏꯕꯦꯝꯃ." ꯑꯅꯤꯃꯛ ꯄꯨꯟꯅ "ꯍꯣꯏ ꯕꯕꯥ." "ꯑꯩꯈꯣꯏ ꯆꯦꯇꯣꯟ ꯆꯠꯈ꯭ꯔꯁꯨ ꯑꯩꯒꯤꯗꯤ ꯆꯦ ꯄꯤꯡꯀꯤꯒ ꯆꯦ ꯁꯣꯅꯤꯌꯥꯒ ꯂꯩꯔꯤ." ꯄꯤꯡꯀꯤ ꯅꯣꯛꯂꯒ "ꯆꯦ ꯄꯤꯡꯀꯤꯁꯨ ꯇꯣꯏꯅ ꯂꯥꯛꯅꯤꯗ." ꯁꯣꯅꯤꯌꯥꯅ "ꯏꯁ ꯌꯥꯝ ꯃꯥꯟꯗ꯭ꯔꯣ? ꯅꯪꯁꯨ ꯀꯨꯏꯔꯔꯣꯏ ꯏꯕꯦꯝꯃ, ꯑꯃꯗꯨꯁꯨ ꯅꯨꯄꯤ ꯊꯤꯅꯤꯡꯒꯂꯅꯤꯌꯦ ꯃꯅꯥꯎꯄꯥ ꯊꯤꯔꯕꯅꯤꯅ." "ꯑꯁ ꯅꯪꯁꯤꯗꯤꯕ, ꯋꯥꯏ ꯇꯩꯗꯧꯗꯣ ꯐꯖꯅ ꯇꯩꯌꯣ, ꯑꯉꯥꯡ ꯃꯃꯥꯡꯁꯤꯗ." "ꯆꯨꯝꯕꯨ ꯆꯨꯝꯗ꯭ꯔꯅꯦ?" "ꯍꯣ ꯆꯨꯝꯃꯦ ꯏꯃꯥ ꯃꯥꯏꯕꯤ." ꯉꯥꯡꯅꯔꯤꯉꯩꯗꯨꯗ ꯁꯣꯅꯤꯌꯥꯒꯤ ꯐꯣꯟꯗꯨ ꯔꯤꯡ ꯂꯥꯛꯏ꯫ ꯁꯣꯅꯤꯌꯥꯅ "ꯚꯥꯏ, ꯑꯩ ꯐꯣꯟ ꯂꯥꯛꯏꯗꯣ ꯑꯃꯨꯛꯇ ꯄꯥꯏꯕꯤꯌꯣ." ꯄꯤꯡꯀꯤꯅ ꯁꯣꯅꯤꯌꯥꯒꯤ ꯐꯣꯟꯗꯨ ꯄꯥꯏꯈꯠꯂꯤ꯫ "ꯍꯜꯂꯣ." ꯔꯥꯀꯦꯁꯅ "ꯈꯣꯟꯖꯦꯜꯁꯦ ꯁꯣꯅꯤꯌꯥ ꯃꯥꯟꯗꯦꯗ." "ꯗꯥ ꯔꯥꯀꯦꯁ, ꯑꯩꯅꯦ ꯄꯤꯡꯀꯤꯅꯦ. ꯁꯣꯅꯤꯌꯥꯗ ꯏꯃꯤꯡ ꯋꯥꯏ ꯇꯩꯔꯤꯌꯦ ꯇꯣꯟ ꯍꯣꯏꯗ." "ꯑꯃꯨꯛꯇ ꯄꯥꯏꯍꯜꯂꯛꯄ ꯌꯥꯔꯣꯏꯗ꯭ꯔꯣ?" "ꯄꯥꯏꯍꯜꯂꯛꯀꯦ." "ꯚꯥꯏ, ꯁꯦ ꯗꯥ ꯔꯥꯀꯦꯁꯅꯦ, ꯄꯥꯏꯔꯣ ꯍꯥꯏꯌꯦ." "ꯍꯜꯂꯣ ꯗꯥ ꯔꯥꯀꯦꯁ." "ꯋꯥꯏ ꯇꯩꯕ ꯂꯣꯏꯗ꯭ꯔꯤꯕꯣ?" "ꯂꯣꯏꯗꯧꯔꯦ, ꯀꯩꯗꯧꯔꯒꯦ?" "ꯂꯣꯏꯁꯤꯜꯂꯣ, ꯑꯗꯨꯒ ꯊꯣꯔꯛꯑꯣ." "ꯑꯁ, ꯉꯁꯥꯏꯗ ꯎꯅꯩꯗꯨꯕꯨ ꯑꯃꯨꯛ ꯀꯩꯗꯧꯔꯒꯦꯕ?" "ꯀꯩꯅꯣꯝꯇ ꯄꯤꯔꯝꯒꯦ." "ꯀꯣꯟꯅ ꯄꯤꯔꯣ, ꯑꯩ ꯐꯔꯛ ꯇꯥꯔꯅꯤꯌꯦ." "ꯑꯩ ꯁꯤꯈ꯭ꯔꯣꯔꯥ?" "ꯍꯥꯏꯃ, ꯀꯩꯅꯣ ꯗꯥ ꯔꯥꯀꯦꯁ, ꯑꯗꯨꯃꯥꯏꯅ ꯍꯥꯏꯅꯣ." "ꯅꯪ ꯈꯪꯗ꯭ꯔꯕꯣ ꯑꯩꯅ ꯅꯪ ꯀꯌꯥꯝ ꯅꯨꯡꯁꯤ ꯍꯥꯏꯕꯁꯦ?" "ꯈꯪꯉꯦꯕ." "ꯑꯁ ꯍꯣꯏ ꯐꯔꯦꯁꯦ, ꯑꯩ ꯋꯥꯏ ꯇꯩꯕꯁꯤ ꯂꯣꯏꯁꯤꯜꯂꯒ ꯊꯣꯔꯛꯂꯒꯦ, ꯉꯥꯏꯍꯥꯛꯇꯪ ꯉꯥꯏꯔꯝꯃꯣ." ꯐꯣꯟꯗꯨ ꯊꯝꯅꯈ꯭ꯔꯦ꯫ ꯁꯣꯝꯗꯅ ꯖꯦꯀꯣꯕꯅ "ꯑꯗꯨꯗꯤ ꯃꯈꯣꯏ ꯂꯣꯏꯅ ꯑꯩꯈꯣꯏꯗ ꯑꯃꯨꯛ ꯑꯦꯇꯦꯛ ꯇꯧꯔꯛꯂꯅꯤꯅꯦ." ꯂꯤꯅ "ꯃꯗꯨꯃꯗꯤ ꯁꯣꯏꯗ꯭ꯔꯕꯅꯤ." ꯔꯣꯖꯔꯅ "ꯐꯔꯦꯁꯦ ꯂꯩꯔꯝꯃꯣ, ꯑꯩ ꯀꯣꯐꯤ ꯂꯧꯔꯛꯈꯤꯒꯦ." ꯔꯣꯖꯔ ꯀꯣꯐꯤ ꯂꯧꯕ ꯀꯨꯝꯊꯔꯛꯏ꯫ "ꯆꯦꯁꯦ, ꯀꯣꯐꯤ ꯑꯍꯨꯝꯗ ꯁꯦꯝꯕꯤꯌꯣ." ꯕꯤꯃꯣꯂꯥꯅ "ꯂꯥꯎ ꯂꯥꯎ, ꯏꯃꯥꯁꯤ ꯁꯦꯝꯂꯒꯦ, ꯅꯆꯦꯁꯤꯗ ꯃꯤ ꯎꯅꯕ ꯊꯣꯛꯈꯤ." "ꯑꯁ, ꯇꯟꯖꯥꯁꯤꯗ ꯃꯥꯁꯨꯕ ꯎꯅꯗ꯭ꯔꯗꯤ ꯌꯥꯗ꯭ꯔꯕꯕ? ꯆꯥꯛ ꯉꯟꯁꯤꯀꯣ, ꯇꯣꯟ ꯉꯟꯅ ꯊꯤꯜꯂꯛꯎ ꯍꯥꯏꯔꯦ ꯍꯥꯏꯕꯅꯤ." "ꯍꯣꯏ ꯍꯣꯏ, ꯉꯟꯁꯤ ꯉꯟꯁꯤ." "ꯅꯣꯏꯒꯤ ꯗꯣꯛꯇꯔ ꯔꯣꯀꯤ ꯍꯥꯏꯕ꯭ꯔꯥ ꯑꯗꯨꯅꯦ, ꯌꯨꯝ ꯆꯪꯂꯛꯎ ꯌꯥꯗꯦꯅ ꯅꯆꯦꯁꯤ ꯊꯣꯛꯈꯤꯕꯅꯤꯅꯦ." ꯔꯣꯖꯔ ꯃꯃꯥꯁꯤꯒꯤ ꯋꯥꯍꯩꯗꯨ ꯇꯥꯕꯗ ꯁ꯭ꯋꯥꯏ ꯂꯥꯎꯏ, ꯉꯛꯅ "ꯏꯃꯥꯁꯦ, ꯀꯌꯥꯝ ꯀꯨꯏꯔꯒꯦ?" "ꯍꯧꯖꯤꯛ ꯋꯥꯏꯗꯅꯦ, ꯀꯩꯗꯧꯔꯒꯦ ꯏꯄꯥ ꯄꯥꯈꯠꯂꯤꯗꯨꯕꯣ?" ꯔꯣꯖꯔ ꯀꯣꯐꯤꯗꯨ ꯋꯥꯏꯗ ꯀꯩ ꯄ꯭ꯔꯞ ꯄ꯭ꯔꯞ ꯃꯊꯛꯇ ꯀꯥꯈꯠꯂꯛꯏ, ꯁꯣꯔ ꯊꯕꯦꯠ ꯊꯕꯦꯠ ꯍꯣꯟꯅ꯫ "ꯖꯦꯀꯣꯕ, ꯂꯤ, ꯑꯩꯈꯣꯏ ꯆꯦꯁꯤꯗꯣ ꯍꯧꯖꯤꯛꯇ ꯔꯣꯀꯤ ꯎꯅꯕ ꯆꯠꯈ꯭ꯔꯦ ꯍꯥꯏꯌꯦ." ꯖꯦꯀꯣꯕ ꯂꯤ ꯉꯛꯏ, ꯃꯈꯣꯏ ꯑꯍꯨꯝ ꯍꯥꯏꯅꯔꯨꯕ ꯇꯧꯗꯅ ꯄ꯭ꯔꯞ ꯄ꯭ꯔꯞ ꯀꯨꯝꯊꯔꯛꯑꯒ ꯀꯟꯅ ꯆꯦꯜꯂꯛꯏ꯫ ꯆꯥꯎꯔꯕ ꯒꯦꯠꯇꯨ ꯍꯥꯡꯗꯣꯛꯂꯨꯕꯗ ꯒꯥꯔꯤ ꯑꯃꯠꯇ ꯂꯩꯔꯝꯗ꯭ꯔꯦ꯫ ꯂꯤ ꯃꯆꯟꯅꯨꯄꯤꯕꯨꯁꯨ ꯅꯤꯡꯁꯤꯡꯂꯛꯏ, ꯈꯨꯗꯛꯇ ꯀꯣꯜ ꯇꯧꯏ꯫ ꯑꯗꯨꯕꯨ ꯅꯝꯕꯔꯗꯨꯗꯤ ꯑꯣꯐ ꯂꯩꯔꯝꯃꯤ꯫ "ꯁꯤꯠ, ꯂꯤ, ꯀꯩꯗꯧꯔꯒꯦ? ꯑꯩꯈꯣꯏ ꯁꯣꯅꯤꯌꯥꯒꯤ ꯅꯝꯕꯔꯗꯣ ꯑꯣꯐ ꯂꯩꯈ꯭ꯔꯦ." ꯖꯦꯀꯣꯕꯁꯨ ꯃꯆꯦꯁꯤꯒꯤ ꯐꯣꯟꯗ ꯇꯧꯖꯩ, ꯃꯆꯦꯁꯤꯁꯨ ꯑꯣꯐ ꯂꯩꯈ꯭ꯔꯦ꯫ ꯔꯣꯖꯔꯅ "ꯑꯩ ꯄꯤꯡꯀꯤꯗ ꯇꯧꯒꯦꯁꯦ." ꯄꯤꯡꯀꯤꯅ "ꯍꯜꯂꯣ, ꯁꯣꯅꯤꯌꯥ ꯂꯩꯕ꯭ꯔꯥ?" "ꯗꯥ ꯔꯥꯀꯦꯁ ꯍꯥꯏꯗꯥꯏ, ꯑꯗꯨꯅ ꯑꯝꯇ ꯊꯣꯔꯛꯑꯣꯅ ꯊꯣꯛꯈꯤ꯫ ꯀꯩꯗꯧꯔꯒꯦ? ꯀꯌꯥꯝ ꯀꯨꯏꯔꯒꯦ?" "ꯍꯧꯖꯤꯛꯇꯅꯦ." "ꯆꯠꯂꯣ, ꯑꯃꯨꯛꯇ ꯌꯦꯡꯉꯨꯆꯣ,
ꯑꯗꯨꯒ ꯄꯨꯁꯤꯜꯂꯣ ꯏꯃꯨꯡ ꯆꯪꯍꯟꯒꯅꯨꯀꯣ ꯍꯣꯏ ꯍꯣꯏ ꯄꯤꯡꯀꯤꯁꯨ ꯍꯣꯕꯦ ꯍꯣꯕꯦ ꯊꯣꯔꯛꯏ ꯎꯔꯦ ꯁꯣꯅꯤꯌꯥꯅ ꯒꯥꯔꯤ ꯀꯥꯈꯠꯈꯤꯕꯗꯣ ꯚꯥꯏ ꯑꯃꯨꯛꯇ ꯉꯥꯏꯈꯣ ꯁꯣꯅꯤꯌꯥꯅ ꯗꯥ ꯔꯥꯀꯦꯁ ꯒꯥꯔꯤ ꯑꯃꯨꯛꯇ ꯈꯥꯝꯃꯣ ꯔꯥꯀꯦꯁ ꯍꯣꯏ ꯃꯥꯏ ꯍꯥꯏꯗꯦ ꯒꯥꯔꯤꯗꯣ ꯀꯟꯅ ꯊꯧꯈ꯭ꯔꯦ ꯀꯩꯅꯣ ꯐꯣꯟꯁꯨ ꯑꯣꯐ ꯊꯝꯖꯤꯜꯂꯒ ꯒꯥꯔꯤ ꯈꯥꯝꯃꯨ ꯌꯥꯗ꯭ꯔꯤꯕꯁꯦ ꯄꯤꯡꯀꯤꯁꯨ ꯆꯦꯜꯂꯛꯏ ꯚꯥꯏ ꯁꯨꯝ ꯆꯦꯜꯂꯛꯄꯗꯒꯤ ꯒꯥꯔꯤꯗꯣ ꯇꯥꯟꯅꯕ ꯐꯪꯗ꯭ꯔꯦ ꯄꯤꯡꯀꯤ ꯁꯣꯔ ꯊꯕꯦꯠ ꯊꯕꯦꯠ ꯍꯣꯜꯂꯤ ꯔꯣꯖꯔꯗ ꯐꯣꯟ ꯇꯧꯒꯦꯅ ꯐꯣꯟꯗꯣ ꯃꯦꯠꯄ ꯍꯧꯔꯛꯄꯗ ꯇꯨꯡꯂꯣꯝꯗꯒꯤ ꯐꯣꯟꯗꯣ ꯂꯥꯛꯈꯤ ꯄꯤꯡꯀꯤ ꯐꯠ ꯑꯣꯟꯊꯣꯔꯛꯏ ꯔꯣꯖꯔ ꯑꯃꯨꯛ ꯄꯤꯡꯀꯤꯗ ꯐꯣꯟꯗꯣ ꯇꯧꯖꯔꯛꯏ ꯁꯦ ꯄꯤꯡꯀꯤꯁꯨ ꯁ꯭ꯋꯤꯆ ꯑꯣꯐ ꯂꯩꯈ꯭ꯔꯦ ꯖꯦꯀꯣꯕ ꯑꯃꯨꯛ ꯏꯃꯨꯡꯗ ꯄꯥꯏꯁꯤꯟꯈ꯭ꯔꯦ ꯒꯥꯔꯤꯗꯣ ꯀꯟꯅ ꯊꯧꯗꯣꯔꯛꯏ ꯂꯥꯎ ꯂꯤ ꯔꯣꯖꯔ ꯒꯥꯔꯤꯗꯣ ꯀꯥꯈꯠꯂꯤ ꯍꯥꯏꯅꯔꯨꯕ ꯂꯩꯇꯅ ꯂꯤ ꯖꯦꯀꯣꯕ ꯃꯌꯥꯅ ꯆꯤꯛꯇꯨꯅ ꯕ꯭ꯂꯗꯇꯨ ꯑꯣꯔꯣ ꯑꯣꯔꯣ ꯇꯥꯍꯜꯂꯤ ꯔꯣꯖꯔꯁꯨ ꯊꯥꯡꯗꯨ ꯁꯠꯇꯣꯛꯂꯒ ꯃꯈꯨꯠꯇ ꯃꯊꯟꯇ ꯂꯦꯟꯊꯠꯆꯩ ꯑꯗꯨꯒ ꯃꯥꯒꯤ ꯕ꯭ꯂꯗꯇꯨ ꯄꯨꯟꯕꯗꯒꯤꯗꯤ ꯎꯔꯛꯂꯤ ꯃꯈꯣꯏꯅ ꯆꯠꯈꯤꯕ ꯃꯥꯏꯀꯩꯗꯨ ꯒꯥꯔꯤꯗꯨ ꯁꯨꯝ ꯊꯧꯗꯨꯅ ꯇꯥꯟꯅꯩ ꯁꯣꯝꯗꯅ ꯃꯥꯔꯁꯤꯅ ꯏꯕꯦꯝꯃꯇꯣꯟ ꯂꯥꯎ ꯆꯥꯛ ꯆꯥꯔꯁꯦ ꯀꯥꯏꯗꯅꯣ ꯈꯪꯗꯦ ꯂꯣꯏꯅ ꯆꯠꯅꯈ꯭ꯔꯦ ꯇꯟꯖꯥꯁꯤꯗ ꯅꯆꯦꯁꯤꯁꯨꯅꯦ ꯔꯣꯀꯤ ꯎꯅꯅꯤ ꯆꯠꯊꯣꯛꯈ꯭ꯔꯦ ꯃꯥꯔꯁꯤꯅ ꯏꯕꯦꯝꯃ ꯇꯣꯟ ꯂꯥꯎ ꯆꯥꯛ ꯆꯥꯔꯁꯦ ꯀꯥꯏꯗꯅꯣ ꯈꯪꯗꯦ ꯂꯣꯏꯅ ꯆꯠꯅꯈ꯭ꯔꯦ ꯇꯟꯖꯥꯁꯤꯗ ꯅꯆꯦꯁꯤꯁꯨ ꯔꯣꯀꯤ ꯎꯅꯅꯤꯅ ꯆꯠꯈ꯭ꯔꯦ ꯇꯣꯟꯅꯤ ꯒ꯭ꯌꯥꯟ ꯃꯥꯡꯂꯤꯉꯩꯗ ꯀꯩꯝꯇ ꯈꯪꯍꯧꯗ꯭ꯔꯕꯅꯤ ꯍꯣꯏ ꯃꯥꯁꯤ ꯇꯣꯟ ꯃꯈꯥꯗ ꯀꯨꯝꯊꯔꯛꯂꯒ ꯕꯤꯔꯃꯅꯤ ꯕꯤꯃꯣꯂꯥ ꯃꯥꯔꯁꯤ ꯄꯨꯟꯅ ꯆꯥꯛ ꯆꯥꯃꯤꯟꯅꯔꯦ ꯕꯤꯔꯃꯅꯤꯅ ꯏꯇꯩꯃ ꯊꯦꯡꯈ꯭ꯔꯅꯤ ꯏꯃꯧꯁꯦ ꯊꯤꯟꯕꯤꯔꯨꯔꯁꯤ ꯍꯣꯏ ꯂꯩꯀꯥꯏꯒꯤ ꯑꯍꯜ ꯈꯔꯁꯨ ꯍꯥꯏꯔꯨꯔꯕꯅꯤ ꯂꯥꯛꯑꯅꯤ ꯑꯁꯨꯝꯅ ꯇꯣꯟꯕꯨ ꯃꯥꯔꯁꯤ ꯑꯃꯗꯤ ꯕꯤꯃꯣꯂꯥ ꯆꯪꯗꯨꯅ ꯂꯣꯏꯁꯤꯟꯕꯤꯔꯒ ꯃꯌꯨꯝꯗ ꯊꯤꯟꯕꯤꯔꯛꯑꯦ ꯇꯣꯟ ꯍꯣꯏ ꯌꯧꯔꯛꯄꯗ ꯂꯩꯀꯥꯏꯒꯤ ꯑꯍꯜꯈꯩꯗꯨ ꯂꯩꯔꯝꯃꯤ ꯇꯣꯟ ꯃꯄꯥꯕꯨ ꯈꯨꯔꯝꯃꯤ ꯌꯥꯔꯦ ꯆꯪꯉꯣ ꯃꯥꯔꯁꯤꯅ ꯊꯣꯏꯕꯤꯁꯨ ꯈꯨꯝꯂꯛꯂꯤ ꯏꯅꯝꯁꯦ ꯑꯅꯤꯗꯨ ꯀꯨꯏꯅ ꯎꯅꯔꯨꯗ꯭ꯔꯒ ꯎꯅꯕꯗꯨꯗ ꯀꯞꯃꯤꯟꯅꯩ ꯇꯣꯟꯅ ꯅꯥꯎꯕ ꯆꯦ ꯄꯤꯡꯀꯤꯒ ꯆꯦ ꯁꯣꯅꯤꯌꯥꯒꯗꯣ ꯀꯧꯔꯨꯆꯣ ꯁꯤꯅꯤ ꯃꯈꯣꯏ ꯑꯅꯤ ꯑꯩꯅꯒ ꯂꯥꯛꯄꯗ ꯂꯩꯔꯝꯗꯦꯕ ꯂꯩꯔꯝꯕꯅꯤ ꯀꯨꯏꯗ꯭ꯔꯤꯌꯦ ꯀꯥꯏꯗꯅꯣ ꯈꯪꯗꯦ ꯆꯠꯈꯤꯕꯅꯤ ꯃꯕꯣꯛ ꯊꯣꯏꯕꯤꯅꯁꯨ ꯆꯦ ꯁꯣꯅꯤꯌꯥꯗꯣ ꯀꯥꯏ ꯆꯠꯈꯤꯅ ꯍꯪꯂꯝꯕꯅꯤ ꯆꯦ ꯄꯤꯡꯀꯤꯒ ꯆꯠꯂꯝꯗꯧ ꯃꯥꯜꯂꯦ ꯑꯩꯅ ꯁꯣꯝꯗ ꯈꯣꯏꯔꯝꯒꯦꯅ ꯉꯥꯏꯔꯒ ꯃꯥꯁꯨ ꯔꯣꯖꯔꯒꯤ ꯃꯇꯨꯡ ꯏꯟꯅꯈꯤꯕ ꯑꯣꯏꯔꯝꯅꯤꯕ ꯈꯪꯂꯤꯗꯅ ꯃꯈꯣꯏ ꯆꯦ ꯀꯩꯗꯧꯔꯒꯦ ꯀꯩꯁꯨ ꯇꯧꯗꯦ ꯌꯥꯔꯦ ꯆꯦꯇꯣꯟ ꯗ꯭ꯔꯦꯁ ꯍꯣꯡꯈꯤꯒꯦ ꯆꯥꯒꯗꯤ ꯂꯣꯟꯈ꯭ꯔꯕ ꯑꯗꯨꯕꯨꯗꯤ ꯂꯣꯟꯈ꯭ꯔꯦ ꯆꯦ ꯄꯤꯡꯀꯤꯅ ꯉꯁꯥꯏꯅ ꯂꯣꯜꯂꯕꯅꯤ ꯏꯪꯕꯨ ꯏꯪꯂꯝꯂꯅꯤ ꯐꯔꯁꯦ ꯆꯦꯇꯣꯟ ꯁꯥꯍꯜꯂꯒꯦ ꯑꯗꯨꯒ ꯄꯨꯊꯣꯛꯃꯤꯟꯅꯔꯁꯦ ꯍꯣꯏ ꯆꯦꯇꯣꯟ